classic grande ꯃꯈꯣꯏꯒꯤ mirror ꯁꯨꯝ ꯁꯦꯡꯕꯒꯤ ꯐꯣꯇꯣ ꯑꯃ ꯎꯕ ꯑꯩꯈꯣꯏ ꯃꯅꯤꯄꯨꯔꯒꯤ ꯅꯍꯥꯅꯤ ꯌꯥꯝ ꯊꯤ ꯅꯤꯡꯖ ꯂꯩꯕ ꯍꯥꯏꯇꯥꯔꯦ ꯊꯤ ꯊꯋꯥꯏ ꯌꯥꯎꯅ ꯇꯧꯕ ꯍꯥꯏꯇꯥꯔꯦ ꯃꯣꯏ ꯁ꯭ꯇꯥꯏꯜꯁꯤ ꯋꯥꯡꯉꯦ classic grande ꯋꯥꯡꯈ꯭ꯔꯕ ꯕꯤꯜꯗꯤꯡ ꯁꯨꯝ ꯃꯤꯡꯖꯦꯜ ꯁꯦꯡꯕ ꯂꯩꯔꯝꯕ ꯌꯥꯝ ꯃꯑꯣꯡ ꯇꯥꯏ ꯌꯥꯝ ꯑꯩꯈꯣꯏ ꯃꯩꯇꯩ ꯃꯆꯥ ꯌꯨꯠꯁꯤꯡꯅ ꯌꯥꯝ ꯁꯨꯃꯥꯏꯅ ꯐꯖꯅ ꯊꯋꯥꯏ ꯌꯥꯎꯅ ꯇꯧꯔꯝꯕꯁꯦ ꯑꯩ ꯄꯦꯟꯃꯟꯗꯅ ꯍꯔꯥꯎꯃꯟꯗꯅ ꯁꯨꯝ ꯃꯥꯏ ꯐꯣꯇꯣꯁꯦ ꯁꯨꯝ ꯚꯤꯗꯤꯑꯣ ꯑꯣꯏꯅ ꯊꯥꯒꯠꯂꯧꯔꯛꯄꯅꯦ ꯋꯥꯡꯉꯕꯁꯤ ꯃꯊꯛꯇꯒꯤ ꯇꯧꯔ ꯁꯨꯝ ꯀꯨꯝꯊꯔꯛꯏꯅꯦ ꯃꯔꯤꯡꯖꯦꯜ ꯈꯥꯕ mirror ꯁꯦꯡꯗꯣꯛꯄ ꯃꯣꯏ ꯕꯤꯜꯗꯤꯡꯒꯤ ꯀꯨꯏꯁꯨꯝ ꯀꯨꯏꯁꯤꯜꯂꯛꯄꯒꯤ ꯎꯐꯨꯜꯅ ꯀꯥꯁꯤꯜꯂꯛꯄꯗꯨꯅ ꯁꯦꯡꯕꯒꯤ Paling klasik grande. Yang mau tanah kum dari mirang kita spider kita tak kum dari siang lah sampai nawa yang tha nah yang tu